ꯗꯤꯕꯂꯞꯃꯦꯟꯒꯤ ꯃꯇꯥꯡꯗ ꯌꯦꯡꯉꯨꯔꯒꯁꯨ ꯑꯩꯈꯣꯏꯒꯤ ꯆꯍꯤ 5 ꯈꯛꯇ ꯄꯥꯏꯕꯤꯕ ꯏꯀꯥꯏ ꯈꯨꯝꯅꯖꯔꯕ ꯑꯩꯈꯣꯏ MLAꯅ ꯇꯧꯕꯤꯕꯒ ꯆꯍꯤ 20 ꯄꯥꯏꯕꯤꯔꯛꯄ ꯃꯣꯏ ꯍꯥꯟꯅ ꯄꯥꯏꯕꯤꯔꯝꯕꯁꯤꯡꯅ ꯇꯧꯕꯤꯕꯒ ꯑꯗꯨꯛꯀꯤ ꯃꯇꯤꯛ ꯈꯦꯠꯅꯕ꯫ ꯑꯗꯨꯅ ꯄꯣꯂꯤꯡ ꯄꯣꯂꯤꯡꯒꯤ ꯏꯀꯥꯏ ꯈꯨꯝꯅꯖꯔꯕ ꯑꯩꯈꯣꯏꯒꯤ ꯀꯔꯃꯤꯁꯤꯡ, ꯑꯗꯨꯒ ꯍꯩꯔꯣꯛꯀꯤ BJP ꯃꯟꯗꯜꯒꯤ ꯑꯦꯛꯖꯤꯀ꯭ꯌꯨꯇꯤꯚ ꯕꯣꯗꯤꯒꯤ ꯏꯀꯥꯏ ꯈꯨꯝꯅꯖꯔꯕ ꯑꯍꯜ ꯂꯃꯟꯁꯤꯡ, ꯂꯣꯏꯅꯅ ꯀꯦꯟꯗ꯭ꯔꯁꯤꯒꯤ ꯏꯀꯥꯏ ꯈꯨꯝꯅꯖꯔꯕ MLA ꯑꯩꯈꯣꯏ ꯁꯥꯔ ꯔꯥꯏꯁ꯭ꯔꯥꯝ, ꯄꯨꯝꯅꯃꯛꯄꯨ ꯑꯍꯥꯟꯕꯃꯛꯇꯗ ꯑꯩꯅ ꯀꯣꯛ ꯅꯣꯟꯅ ꯈꯨꯔꯨꯝꯖꯔꯤ꯫ ꯑꯩꯒꯤꯗꯤ ꯀꯩꯁꯨ ꯉꯥꯡꯅꯤꯡꯉꯥꯏ ꯂꯩꯇꯦ ꯀꯥ ꯍꯦꯟꯅ꯫ ꯑꯩꯍꯥꯛ ꯏꯁꯥꯃꯛ ꯇꯁꯦꯡ ꯇꯁꯦꯡꯅ ꯆꯍꯤ 20 ꯆꯞ ꯆꯥꯅ ꯑꯩ ꯀꯣꯡꯒ꯭ꯔꯦꯁꯀꯤꯗꯃꯛꯇ ꯑꯩꯈꯣꯏ ꯂꯥꯡꯃꯩꯊꯦꯟ ꯌꯨꯅꯤꯠꯀꯤ ꯄ꯭ꯔꯁꯤꯗꯦꯟ ꯑꯣꯏꯅ ꯄꯨꯖꯔꯝꯕꯅꯤ꯫ ꯑꯗꯨꯕꯨ ꯍꯧꯖꯤꯛ ꯃꯇꯝꯗ ꯃꯤꯕꯨ ꯍꯨꯟꯕ, ꯑꯗꯒꯤ ꯃꯤꯕꯨ ꯐꯩ ꯐꯠꯇꯦ ꯍꯥꯏꯕ ꯋꯥꯈꯜꯂꯣꯟꯗꯨ ꯃꯌꯥꯝꯅ ꯂꯣꯏꯅ ꯈꯪꯅꯔꯕꯅꯤ꯫ ꯆꯍꯤ 20ꯁꯤꯗ ꯑꯩꯅ ꯑꯩꯒꯤ ꯌꯨꯝꯗ ꯂꯩꯕ ꯐꯧ, ꯑꯩꯒꯤ ꯌꯨꯝꯗ ꯂꯩꯕ ꯄꯩꯁꯥ, ꯏꯁꯥꯒꯤ ꯂꯩꯖꯕ ꯂꯟ ꯊꯨꯝ, ꯑꯩꯅ ꯉꯝꯖꯕ ꯂꯦꯚꯦꯜꯗ ꯀꯣꯡꯒ꯭ꯔꯦꯁꯀꯤꯗꯃꯛꯇ ꯑꯩꯅ ꯍꯣꯠꯅꯖꯔꯝꯕꯗꯣ ꯁꯨꯝ ꯍꯣꯠꯅꯔꯨꯔꯒ ꯍꯣꯠꯅꯔꯨꯔꯒ ꯑꯩ ꯏꯁꯥ ꯏꯊꯟꯇ ꯁꯨꯝ ꯂꯩꯈꯥ ꯇꯥꯍꯧꯕ꯫ ꯑꯗꯨꯅ ꯑꯩ ꯇꯁꯦꯡꯅ ꯇꯥꯏꯕꯪ ꯃꯤꯑꯣꯏꯕꯁꯦ ꯍꯤꯡꯕꯗ ꯄꯩꯁꯥ ꯆꯪꯉꯦ, ꯁꯪꯒ ꯆꯪꯉꯦ, ꯑꯗꯨꯒ ꯗꯔꯀꯥꯔ ꯃꯌꯥꯝ ꯆꯪꯉꯤ꯫ ꯑꯗꯨꯒꯨꯝꯕ ꯑꯗꯨꯒꯤ ꯀꯩꯅꯣꯁꯤꯡꯗꯣ ꯑꯩꯉꯣꯟꯗ ꯀꯔꯤꯝꯇ ꯐꯪꯕ ꯉꯝꯗꯕ ꯍꯥꯏꯇꯥꯔꯦ꯫ ꯑꯗꯨꯒ ꯗꯤꯕꯂꯞꯃꯦꯟꯒꯤ ꯃꯇꯥꯡꯗ ꯌꯦꯡꯉꯨꯔꯒꯁꯨ ꯑꯩꯈꯣꯏꯒꯤ ꯆꯍꯤ 5 ꯈꯛꯇ ꯄꯥꯏꯕꯤꯕ ꯏꯀꯥꯏ ꯈꯨꯝꯅꯖꯔꯕ ꯑꯩꯈꯣꯏ MLAꯅ ꯇꯧꯕꯤꯕꯒ ꯆꯍꯤ 20 ꯄꯥꯏꯕꯤꯔꯛꯄ ꯃꯣꯏ ꯍꯥꯟꯅ ꯄꯥꯏꯕꯤꯔꯝꯕꯁꯤꯡꯅ ꯇꯧꯕꯤꯕꯒ ꯑꯗꯨꯛꯀꯤ ꯃꯇꯤꯛ ꯈꯦꯠꯅꯕ꯫ ꯑꯗꯨꯅ ꯄꯨꯛꯅꯤꯡꯅ ꯄꯥꯝꯖꯕ, ꯑꯩꯕꯨ ꯁꯦꯝꯕꯤꯒꯗꯧꯕ, ꯑꯩꯒꯤ ꯈꯨꯡꯒꯪꯕꯨ ꯁꯦꯝꯕꯤꯒꯗꯧꯕ, ꯑꯩꯒꯤ ꯏꯔꯝꯗꯝ ꯃꯅꯤꯄꯨꯔꯕꯨ, ꯑꯩꯒꯤ ꯍꯩꯔꯣꯛ ꯀꯦꯟꯗ꯭ꯔꯕꯨ ꯁꯦꯝꯕꯤꯒꯗꯧꯕ ꯑꯁꯦꯡꯕ ꯑꯩꯈꯣꯏꯒꯤ ꯊꯋꯥꯏ ꯊꯋꯥꯏ ꯑꯣꯏꯅ ꯇꯤꯟꯅꯕ ꯌꯥꯕ ꯑꯁꯦꯡꯕ ꯃꯔꯨꯞ ꯊꯤꯔꯛꯄ ꯀꯥꯟꯗ, ꯀꯅꯥꯅꯣ ꯍꯥꯏꯅ ꯊꯤꯔꯛꯄ ꯀꯥꯟꯗ ꯑꯩꯅ ꯑꯩꯈꯣꯏ ꯁꯥꯔ ꯔꯥꯙꯦꯁ꯭ꯌꯥꯝꯕꯨ ꯃꯥꯒꯤ ꯀꯩꯅꯣꯕꯨ ꯊꯥꯖꯕꯗꯒꯤ ꯑꯩꯅ ꯉꯁꯤ ꯑꯩꯒꯤ ꯌꯨꯝꯗ ꯑꯩꯈꯣꯏ ꯁꯥꯔ ꯔꯥꯙꯦꯁ꯭ꯌꯥꯝ ꯌꯥꯎꯕꯤꯔꯒ ꯑꯩꯒꯤ ꯐ꯭ꯂꯦꯒꯁꯦ ꯑꯝꯇꯪ ꯍꯣꯁꯇꯤꯡ ꯇꯧꯕꯤꯌꯣꯅ ꯑꯩ ꯃꯌꯥꯝꯗ ꯍꯥꯏꯖꯔꯒ ꯐ꯭ꯂꯦꯒ ꯍꯣꯁꯇꯤꯡꯁꯤ ꯇꯧꯖꯕꯅꯤ꯫ ꯁꯥꯔ ꯑꯁꯥꯝꯅ ꯑꯆꯤꯟꯕ ꯃꯇꯝ ꯀꯌꯥꯃꯨꯛ ꯀꯥꯏꯊꯣꯛꯄꯤꯔꯒ ꯑꯩꯒꯤ ꯌꯨꯝꯗ ꯂꯥꯛꯄꯤꯗꯅ ꯉꯁꯤ ꯑꯩꯒꯤꯗ ꯍꯥꯎꯕ ꯍꯥꯎꯇꯕ ꯈꯦꯔ ꯈꯥꯕꯩ ꯑꯃꯇ ꯑꯣꯏꯔꯁꯨ ꯆꯥꯕꯤꯅꯤꯅ ꯂꯥꯛꯄꯤꯕꯁꯦ ꯑꯩ ꯑꯗꯨꯛꯀꯤ ꯃꯇꯤꯛ ꯍꯔꯥꯎꯖꯩ꯫ ꯑꯗꯨꯒ ꯀꯩꯁꯨ ꯌꯥꯝꯅ ꯍꯥꯏꯖꯅꯤꯡꯉꯥꯏ ꯂꯩꯇꯦ꯫ ꯁꯦꯡꯅ ꯑꯩꯈꯣꯏ ꯇꯥꯏꯕꯪ ꯃꯤꯑꯣꯏꯕꯅ ꯍꯤꯡꯕ ꯀꯥꯟꯗ ꯑꯩꯈꯣꯏꯅ ꯆꯪꯉꯤꯕꯁꯦ ꯍꯧꯖꯤꯛ ꯂꯝꯕꯤ ꯊꯣꯡ, ꯃꯍꯩ ꯃꯁꯤꯡ ꯇꯝꯐꯝ ꯁꯪ, ꯑꯗꯨꯒ ꯑꯉꯥꯡꯁꯤꯡꯒꯤ ꯁꯥꯟꯅ ꯈꯣꯠꯅꯅꯕ, ꯌꯨꯝꯗ ꯆꯪꯗ ꯌꯥꯗ꯭ꯔꯕ ꯃꯔꯨꯑꯣꯏꯕ ꯃꯆꯥꯛ, ꯑꯩꯈꯣꯏꯒꯤ ꯑꯅꯥ ꯂꯥꯌꯦꯡꯕ, ꯑꯁꯤꯅ ꯑꯩꯈꯣꯏꯒꯤ ꯃꯦꯟ ꯄ꯭ꯔꯣꯄꯔꯅꯤ꯫ ꯑꯗꯨꯒ ꯑꯩꯈꯣꯏ ꯍꯤꯟꯗꯤ ꯂꯣꯟꯗ ꯔꯣꯇꯤ ꯀꯄ꯭ꯔꯥ ꯑꯧꯔ ꯃꯀꯥꯟ ꯍꯥꯏꯕꯗꯨꯅ ꯌꯨꯝꯒꯤ, ꯃꯗꯨꯅ ꯏꯃꯨꯡ ꯏꯃꯨꯡꯒꯤ, ꯑꯗꯨꯅ ꯃꯔꯨ ꯑꯣꯏꯕꯅꯤ꯫ ꯑꯗꯨꯒ ꯈ꯭ꯋꯥꯏꯗꯒꯤ ꯃꯔꯨ ꯑꯣꯏꯕ ꯁꯥꯟꯅꯕꯨꯡ ꯑꯩꯈꯣꯏꯅ ꯁꯨꯝ ꯆꯠꯆꯕꯗ ꯎꯖꯔꯦ, ꯅꯣꯡꯄꯣꯛ ꯁꯦꯛꯃꯥꯏꯒꯤ ꯁꯥꯟꯅꯕꯨꯡ ꯑꯍꯤꯡ ꯆꯨꯞꯄ ꯁꯥꯟꯅꯔꯒꯁꯨ ꯑꯗꯨꯝ ꯅꯨꯡꯊꯤꯟ ꯑꯣꯏꯔꯕ, ꯂꯧꯔꯦꯝꯕꯝꯒꯤ ꯁꯥꯟꯅꯕꯨꯡ, ꯆꯟꯗ꯭ꯔꯈꯣꯡꯒꯤ ꯁꯥꯟꯅꯕꯨꯡ, ꯑꯗꯨꯒ ꯑꯁꯤꯒꯨꯝꯕ ꯂꯥꯏꯔꯤꯛ ꯇꯝꯐꯝ ꯁꯪꯗ ꯑꯣꯏꯔꯒꯁꯨ ꯑꯩꯈꯣꯏ ꯂꯥꯡꯃꯩꯊꯦꯠꯇ ꯑꯃꯨꯛꯇ ꯎꯗ꯭ꯔꯕ ꯁꯥꯕꯤꯔꯤꯕ ꯁ꯭ꯀꯨꯜ, ꯑꯗꯨꯒ ꯁꯥꯕꯤꯔꯤꯕ ꯀꯝꯃꯨꯅꯤꯇꯤ ꯍꯣꯜ ꯑꯁꯤꯅ ꯊꯕꯛ ꯇꯧꯏ ꯇꯧꯗꯦ ꯍꯥꯏꯕꯒꯤ ꯁꯥꯈꯤꯅꯤ꯫ ꯑꯗꯨꯅ ꯑꯔꯣꯏꯕꯗ ꯑꯩꯅ ꯍꯥꯏꯖꯅꯤꯡꯕꯗꯤ, ꯄꯨꯝꯅꯃꯛ ꯇꯦꯟꯁꯤꯟꯖꯔꯒ ꯑꯊꯦꯡꯕ ꯉꯟꯕ ꯀꯅꯥꯁꯨ ꯊꯤꯕꯤꯗꯅ ꯑꯩꯈꯣꯏ ꯄꯨꯝꯅꯃꯛ ꯑꯃꯠꯇ ꯑꯣꯏꯔꯁꯦ꯫ ꯄꯨꯝꯅꯃꯛ ꯑꯩꯈꯣꯏ ꯄ꯭ꯔꯖꯥꯕꯨ ꯅꯨꯡꯁꯤꯕ, ꯀꯦꯟꯗ꯭ꯔꯕꯨ ꯅꯨꯡꯁꯤꯕ, ꯏꯔꯝꯗꯝ ꯃꯅꯤꯄꯨꯔꯕꯨ ꯅꯨꯡꯁꯤꯕ BJPꯒꯤ ꯀꯦꯟꯗꯤꯗꯦꯠ ꯑꯣꯏꯕꯤꯔꯤꯕ ꯑꯩꯈꯣꯏ ꯁꯥꯔ ꯔꯥꯙꯦꯁ꯭ꯌꯥꯝꯒꯤꯗꯃꯛꯇ ꯊꯣꯛꯄꯤꯔꯛꯑꯣ꯫ ꯃꯣꯗꯦꯜ ꯍꯩꯔꯣꯛ ꯀꯣꯟꯁꯇꯤꯇ꯭ꯌꯨꯑꯦꯟꯁꯤ ꯑꯃ ꯁꯦꯝꯕꯗ, ꯃꯣꯗꯦꯜ ꯍꯩꯔꯣꯛꯇ ꯂꯩꯔꯤꯕ ꯈꯨꯡꯒꯪ ꯈꯨꯡꯒꯪꯒꯤ ꯃꯣꯗꯦꯜ ꯐꯦꯃꯤꯂꯤ ꯑꯃ ꯁꯦꯝꯕꯗ ꯑꯩꯈꯣꯏ ꯄꯨꯟꯅ ꯑꯃꯠꯇ ꯑꯣꯏꯅ ꯆꯠꯃꯤꯟꯅꯔꯒ ꯑꯩꯈꯣꯏ ꯁꯥꯔ ꯔꯥꯙꯦꯁ꯭ꯌꯥꯝꯕꯨ ꯃꯥꯏ ꯄꯥꯛꯍꯜꯂꯒ ꯑꯩꯈꯣꯏ ꯅꯨꯡꯉꯥꯏꯕ ꯈꯨꯡꯒꯪ, ꯅꯨꯡꯉꯥꯏꯕ ꯏꯃꯨꯡ, ꯑꯗꯨꯒ ꯅꯨꯡꯉꯥꯏꯕ ꯃꯅꯤꯄꯨꯔ ꯑꯃ ꯍꯥꯏꯕꯗꯨ ꯑꯣꯏꯃꯤꯟꯅꯔꯁꯦ ꯍꯥꯏꯕ ꯋꯥꯐꯝꯁꯤ ꯊꯝꯖꯔꯒꯦ꯫ ꯊꯥꯒꯠꯆꯔꯤ꯫ ꯑꯩꯈꯣꯏꯒꯤ ꯀꯀꯥ ꯏꯕꯣꯝꯕꯤꯅ ꯌꯥꯝꯅ ꯐꯖꯔꯕ ꯋꯥꯍꯩ ꯈꯔ ꯊꯝꯕꯤꯔꯝꯕꯒꯤꯗꯃꯛꯇ꯫ ꯑꯗꯨꯒ ꯃꯊꯪ ꯑꯁꯤꯗꯤ ꯑꯩꯈꯣꯏꯒꯤ ꯃꯔꯤꯡꯗꯒꯤ ꯂꯦꯡꯕꯤꯔꯛꯄ ꯄꯥꯕꯨꯡ ꯃꯣꯡꯕꯝꯕꯨ ꯋꯥꯍꯩ ꯑꯃꯅꯤꯗꯪ ꯊꯝꯕꯤꯅꯕ ꯀꯧꯁꯤꯟꯖꯔꯤ꯫ ꯏꯅꯥꯎ ꯏꯕꯣꯍꯟꯕꯤꯅ ꯁꯨꯃꯥꯏꯅ ꯐ꯭ꯂꯦꯒ ꯆꯤꯡꯈꯠꯂꯦ ꯍꯥꯏꯔꯒ ꯀꯣꯡꯒ꯭ꯔꯦꯁꯇꯒꯤ ꯃꯇꯝ ꯁꯥꯡꯅ ꯑꯩꯅ ꯍꯣꯠꯅꯕ ꯃꯇꯝꯗ ꯑꯩꯒꯤ ꯑꯇꯣꯡꯕ ꯁꯔꯨꯛ ꯁꯨꯛꯌꯥꯎ ꯌꯥꯎꯗꯕ, ꯑꯃꯥꯡꯕꯒꯤ ꯁꯔꯨꯛ ꯈꯛꯇ ꯑꯣꯏꯕꯗꯒꯤ ꯍꯧꯖꯤꯛꯇꯤ ꯑꯩ ꯑꯅꯧꯕ ꯑꯩꯈꯣꯏꯒꯤ ꯍꯩꯔꯣꯛ ꯀꯦꯟꯗ꯭ꯔ ꯁꯦꯝꯅꯅꯕ, ꯑꯗꯨꯒ ꯂꯩꯀꯥꯏ ꯁꯦꯝꯅꯅꯕ, ꯈꯨꯡꯒꯪ ꯁꯦꯝꯅꯅꯕ ꯃꯥꯅ ꯆꯪꯕꯤꯔꯛꯄꯁꯦ ꯑꯩꯈꯣꯏ ꯄꯨꯝꯅꯃꯛꯀꯤ ꯂꯥꯏꯕꯛ ꯐꯕꯅꯤ꯫ ꯑꯗꯨꯗꯒꯤ ꯑꯩꯉꯣꯟꯗꯒꯤꯗꯤ ꯑꯃꯨꯛ ꯉꯁꯤ ꯐ꯭ꯂꯦꯛ ꯆꯤꯡꯈꯠꯂꯤꯕ ꯏꯕꯣꯟꯕꯤꯅ ꯁꯤꯡꯕ ꯍꯦꯟꯈ꯭ꯔꯦ꯫ ꯑꯩꯗꯤ ꯍꯥꯟꯅ ꯉꯥꯎꯇ꯭ꯔꯪ ꯐꯩꯇ꯭ꯔꯪ ꯀꯅꯥꯁꯨ ꯀꯧꯗꯅ ꯏꯊꯟꯗ ꯐ꯭ꯂꯦꯛ ꯌꯨꯡꯈ꯭ꯔꯕꯅꯤ꯫ ꯉꯁꯤ ꯃꯥꯒꯤꯗꯤ ꯃꯟꯇ꯭ꯔꯤ ꯃꯟꯗꯣꯜ ꯀꯅꯥꯒꯤ ꯑꯆꯧ ꯑꯁꯥꯡ ꯃꯌꯥꯝ ꯈꯣꯝꯂꯒ ꯌꯨꯡꯕꯁꯦ, ꯃꯁꯤ ꯃꯥꯒꯤ ꯈ꯭ꯋꯥꯏꯗꯒꯤ ꯂꯥꯏꯕꯛ ꯐꯕꯅꯤ ꯍꯥꯏꯅ ꯑꯩꯅ ꯂꯧꯏ꯫ ꯃꯣꯏ ꯑꯩꯈꯣꯏꯁꯤ ꯀꯪꯒ꯭ꯔꯦꯁꯇ ꯄꯨꯝꯕ ꯌꯥꯕ ꯄꯨꯝꯈ꯭ꯔꯦ, ꯄꯠꯄ ꯌꯥꯕ ꯄꯠꯈ꯭ꯔꯦ꯫ ꯎꯄꯥꯏ ꯂꯩꯇꯦ, ꯃꯁꯤ ꯄꯠꯃꯟꯈ꯭ꯔꯦ꯫ ꯄꯠꯇ꯭ꯔꯤꯉꯩꯗ ꯈꯤꯇꯪ ꯂꯩꯍꯧꯕꯁꯦ ꯄꯠꯇꯅꯉꯥꯏ ꯍꯣꯠꯅꯔꯁꯤ ꯍꯥꯏꯅ ꯁꯥꯔ ꯔꯥꯙꯦꯁ꯭ꯌꯥꯝꯗ ꯆꯪꯈ꯭ꯔꯕꯅꯤ, BJPꯗ ꯆꯪꯈ꯭ꯔꯕꯅꯤ꯫ ꯑꯗꯨꯅ ꯑꯩꯈꯣꯏ ꯆꯤꯡꯃꯤ ꯅꯨꯄꯥ ꯑꯃꯒꯤ ꯋꯥꯔꯤ ꯑꯩ ꯂꯤꯒꯦ꯫ ꯃꯥꯁꯤ, ꯍꯣꯏ, ꯄꯟꯕꯗꯗꯤ ꯅꯨꯡꯉꯥꯏꯇꯦ, ꯅꯝꯕꯔ 4 ꯍꯥꯏꯕ ꯇꯥꯔꯦ꯫ ꯑꯗꯨꯒꯨꯝꯕ ꯑꯃ ꯆꯥꯔꯒ ꯑꯗꯨꯝ ꯃꯄꯨꯟꯁꯤ ꯂꯦꯜꯂꯕ꯫ ꯑꯗꯨꯗꯤ ꯃꯁꯤꯗꯤ ꯌꯥꯔꯔꯣꯏ ꯍꯥꯏꯅ ꯃꯄꯥꯅ ꯖꯦꯜꯗ ꯍꯥꯞꯄ, ꯖꯦꯜꯗ ꯊꯝꯕ꯫ ꯃꯗꯨꯒꯤꯗꯤ ꯃꯄꯥꯗꯨ ꯊꯥ 3-4 ꯂꯩꯔꯒ, "ꯑꯁ, ꯏꯆꯥ ꯅꯨꯄꯥꯁꯤꯀꯣ ꯀꯔꯝꯍꯥꯏꯅ ꯇꯧꯔꯕ꯭ꯔꯥ ꯌꯦꯡꯂꯨꯔꯒꯦ" ꯍꯥꯏꯅ ꯕꯥꯏꯕꯜ ꯑꯃ ꯄꯨꯔꯒ ꯆꯠꯄ꯫ ꯕꯥꯏꯕꯜ ꯑꯁꯤ ꯄꯥꯔꯒ ꯃꯥꯁꯤ ꯒ꯭ꯌꯥꯟ ꯇꯥꯁꯅꯨ, ꯃꯥꯏ ꯋꯥꯈꯜꯁꯨ ꯈꯔ ꯍꯟꯊꯔꯁꯅꯨ ꯍꯥꯏꯅ ꯕꯥꯏꯕꯜ ꯄꯨꯔꯒ ꯆꯠꯄ꯫ ꯃꯆꯥꯅꯨꯄꯥꯗꯨꯗ, "ꯁꯦ, ꯁꯦ, ꯏꯕꯨꯡꯉꯣ, ꯁꯦ, ꯃꯁꯤ ꯄꯥꯔꯒ ꯅꯪꯒꯤ ꯄꯨꯟꯁꯤꯗꯨ ꯑꯅꯧꯕ ꯌꯥꯋꯣꯜ ꯑꯃ, ꯑꯅꯧꯕ ꯋꯥꯈꯜ ꯑꯃ ꯈꯟꯈ꯭ꯔꯣ" ꯍꯥꯏꯅ ꯄꯨꯕꯤꯌꯨ꯫ "ꯑꯦ, ꯆꯥꯕ ꯌꯥꯕ ꯄꯣꯠ ꯄꯨꯔꯛꯄ꯭ꯔꯥ ꯍꯥꯏꯔꯒ ꯑꯁꯤ ꯕꯥꯏꯕꯜꯕꯨ ꯀꯔꯤ ꯀꯥꯟꯅꯕ꯭ꯔꯥ?" ꯍꯥꯏꯅ ꯃꯄꯥꯗꯨꯗ ꯆꯩꯌꯦ꯫ ꯑꯗꯨꯒꯨꯝꯗꯨꯅ ꯑꯩꯈꯣꯏꯁꯨ ꯚꯥꯞ ꯇꯥꯗꯕ ꯀꯪꯒ꯭ꯔꯦꯁꯇ ꯑꯣꯔ NPPꯗ ꯂꯩꯍꯧꯕꯁꯤꯡꯗꯨ ꯂꯩꯍꯧꯔꯤ꯫ ꯃꯈꯣꯏꯗꯨ ꯉꯁꯥꯏꯒꯤ ꯖꯦꯜꯗ ꯂꯩꯕ ꯃꯆꯥꯅꯨꯄꯥꯒꯨꯝꯅ ꯑꯁꯤꯡꯕ ꯃꯈꯩ ꯑꯩꯈꯣꯏꯗꯤ ꯊꯣꯔꯛꯈ꯭ꯔꯦ꯫ ꯑꯗꯨꯅ ꯑꯩꯈꯣꯏ ꯉꯁꯤ ꯑꯩꯅ ꯁꯨꯝ ꯌꯦꯡꯕ ꯃꯇꯝꯗ ꯑꯩꯅ ꯈꯪꯕ ꯉꯥꯛꯇ ꯑꯣꯏꯔꯝꯃꯦ, ꯍꯥꯟꯅ ꯑꯩꯈꯣꯏꯒ ꯄꯨꯜꯂꯝꯕ꯫ ꯑꯗꯨ ꯌꯥꯝ ꯅꯨꯡꯉꯥꯏ꯫ ꯑꯩꯒ ꯑꯩꯈꯣꯏꯒꯤ ꯑꯣꯖꯥ ꯀꯥꯂꯥꯁꯤꯁꯨ ꯍꯩꯔꯣꯛ ꯀꯦꯟꯗ꯭ꯔꯗ ꯀꯪꯒ꯭ꯔꯦꯁꯁꯤꯡꯗꯤ ꯈꯪꯗꯕ ꯌꯥꯎꯗ꯭ꯔꯦ꯫ ꯑꯗꯨꯅ ꯍꯧꯖꯤꯛ ꯏꯕꯥꯅꯤ ꯆꯪꯂꯛꯄꯗꯤ ꯑꯩꯅ ꯍꯥꯏ, ꯍꯥꯟꯅ, "ꯍꯩ, ꯅꯣꯏꯅ ꯆꯪꯂꯛꯄꯗꯨ ꯀꯔꯝ ꯇꯧꯕ꯭ꯔꯅꯦ ꯍꯦ?" ꯑꯩꯈꯣꯏ ꯄꯥꯔꯇꯤꯁꯤꯡꯅ ꯍꯥꯏꯕ, ꯑꯩꯅ ꯍꯥꯏꯕ, "ꯅꯨꯡꯉꯥꯏꯕꯅ ꯂꯣꯏꯔꯦ, ꯅꯈꯣꯏ ꯃꯌꯥꯝꯒꯤ ꯍꯌꯦꯡ ꯆꯪꯕꯗ ꯅꯨꯡꯉꯥꯏꯅꯉꯥꯏ" ꯍꯥꯏꯗꯨꯅ ꯑꯩꯈꯣꯏꯒꯤ ꯂꯝꯕꯤꯗ ꯇꯤꯡꯈꯪ ꯂꯩꯕ꯭ꯔꯥ, ꯅꯠꯇ꯭ꯔꯒ ꯀꯔꯤ ꯂꯝꯕꯤꯗ ꯑꯃꯣꯠ ꯑꯀꯥꯏ ꯂꯩꯕ꯭ꯔꯥ ꯍꯥꯏꯕꯗꯨ ꯑꯩꯈꯣꯏ ꯃꯌꯥꯝ ꯄꯨꯝꯅꯃꯛꯅ ꯍꯥꯟꯅ ꯑꯩꯈꯣꯏꯅ ꯁꯦꯡꯗꯣꯛꯄꯤꯈꯤꯒꯦ, ꯑꯗꯨꯒ ꯃꯗꯨ ꯑꯩꯈꯣꯏ ꯂꯧꯊꯣꯛꯈꯤꯒꯦ꯫ ꯃꯗꯨꯗꯒꯤꯗꯤ ꯆꯪꯂꯛꯈ꯭ꯔꯣ ꯍꯥꯏꯕꯗꯒꯤꯗꯤ ꯍꯧꯖꯤꯛ ꯐꯣꯟꯗ ꯃꯊꯪ ꯃꯊꯪ ꯑꯩꯈꯣꯏꯅ ꯍꯥꯏꯕ ꯃꯇꯝ ꯆꯪꯂꯛꯄꯅ ꯍꯧꯖꯤꯛꯇꯤ ꯄꯨꯝꯊꯟ ꯊꯟꯈ꯭ꯔꯦ ꯍꯩꯔꯣꯛ ꯀꯦꯟꯗ꯭ꯔꯁꯤꯗ꯫ ꯁꯤ ꯑꯩꯈꯣꯏ ꯑꯣꯖꯥꯁꯤ ꯅꯣꯏ ꯈꯪꯉꯝꯃꯣꯏ꯫ ꯃꯁꯤꯁꯨ ꯑꯩꯈꯣꯏ ꯀꯪꯒ꯭ꯔꯦꯁꯇ ꯄꯠꯄ ꯌꯥꯕ ꯄꯠꯂꯒ, ꯄꯨꯝꯕ ꯌꯥꯕ ꯄꯨꯝꯂꯒ ꯂꯩꯔꯝꯈ꯭ꯔꯕꯅꯤ꯫ ꯍꯟꯗꯛꯇ ꯆꯪꯂꯒ ꯃꯥꯗꯤ ꯑꯁꯤꯡꯕ ꯑꯃ ꯑꯣꯏꯈ꯭ꯔꯦ꯫ ꯑꯗꯨꯅ ꯍꯧꯖꯤꯛ ꯉꯁꯤ ꯆꯪꯂꯛꯂꯤꯕ ꯑꯩꯈꯣꯏ ꯃꯌꯥꯝ ꯋꯥꯍꯩ ꯈꯛꯇ ꯅꯨꯡꯉꯥꯏꯕ ꯑꯣꯏꯔꯣꯏꯁꯤ, ꯊꯃꯣꯏꯁꯨ ꯅꯨꯡꯉꯥꯏꯁꯤ, ꯋꯥꯈꯜꯁꯨ ꯅꯨꯡꯉꯥꯏꯁꯤ꯫ ꯍꯌꯦꯡ ꯑꯩꯈꯣꯏꯒꯤ ꯉꯔꯥꯡ ꯇꯥꯔꯤꯛꯇꯤ ꯍꯣꯡꯈ꯭ꯔ ꯃꯥꯜꯂꯦ꯫ ꯅꯍꯥꯟꯗꯤ 3 ꯍꯥꯏꯔꯝꯕꯗꯣ 5 ꯑꯃꯨꯛ ꯍꯥꯏꯈ꯭ꯔꯦ꯫ ꯃꯥꯔꯆꯀꯤ 5ꯗꯣ ꯃꯗꯨ ꯀꯥꯎꯔꯣꯏꯁꯤ꯫ ꯃꯗꯨꯗ ꯑꯩꯈꯣꯏ ꯃꯌꯥꯝ ꯉꯟꯇꯥ ꯉꯟꯇꯥ ꯊꯣꯔꯛꯂꯒ ꯄꯣꯂꯤꯡꯗ ꯑꯩꯈꯣꯏꯅ ꯍꯥꯜꯂꯦ ꯍꯥꯏꯔꯒ, ꯑꯗꯨꯅ ꯑꯩꯈꯣꯏꯅ ꯍꯥꯜꯂꯦ ꯍꯥꯏꯔꯒ ꯃꯗꯨꯒꯤ ꯊꯝꯕꯥꯜ ꯍꯥꯏꯕ ꯃꯥꯔꯀꯥ ꯑꯗꯨꯗ ꯚꯣꯠ ꯄꯤꯔꯒ, ꯑꯩꯈꯣꯏꯒꯤ ꯁꯥꯔ ꯔꯥꯙꯦꯁ꯭ꯌꯥꯝꯗ ꯚꯣꯠ ꯄꯤꯔꯒ, ꯑꯗꯒꯤꯗꯤ ꯃꯥꯔꯆꯀꯤ ꯇꯥꯔꯤꯛ 10ꯗꯗꯤ ꯍꯥꯏꯗꯣꯛꯑꯅꯦꯕ꯫ ꯃꯗꯨꯗ ꯑꯩꯈꯣꯏ ꯃꯌꯥꯝ ꯍꯩꯔꯣꯛꯀꯤ ꯂꯝꯄꯥꯛ ꯑꯗꯨꯗ ꯊꯥꯕꯜ ꯆꯣꯡꯃꯤꯟꯅꯁꯤ꯫ ꯃꯀꯣꯛꯇꯤ ꯑꯩꯅ ꯆꯤꯡꯒꯅꯤ꯫ ꯑꯁꯨꯝ ꯍꯥꯏꯔꯒ ꯉꯁꯤꯒꯤꯁꯤ ꯌꯥꯝ ꯅꯨꯡꯉꯥꯏꯖꯔꯦ꯫ ꯏꯕꯣꯟꯕꯤ, ꯅꯪ ꯄꯨꯟꯁꯤ ꯇꯨꯡꯑꯣꯏꯅ ꯅꯨꯡꯁꯥꯡꯅ ꯑꯃꯨꯛꯀꯁꯨ BJPꯗ ꯀꯨꯏꯅ ꯄꯥꯟꯈꯣ ꯍꯥꯏꯕ ꯋꯥꯍꯩꯁꯤ ꯊꯝꯖꯔꯒ ꯋꯥ ꯉꯥꯡꯕꯒꯤ ꯃꯇꯝ ꯁ꯭ꯋꯥꯏꯗ ꯇꯦꯟꯁꯤꯟꯖꯔꯦ꯫